ꯑꯩ ꯑꯃꯨꯛ ꯂꯥꯛꯆꯔꯦ ꯃꯌꯥꯝ꯫ ꯑꯩꯅ ꯎꯠꯆꯔꯤꯕ ꯕꯣꯔꯤꯁꯤꯒ ꯑꯗꯩ ꯃꯔꯣꯏ ꯃꯄꯥꯡ ꯈꯔꯁꯤꯒ ꯍꯥꯞꯆꯔꯒ ꯕꯣꯔꯤ ꯁꯤꯡꯖꯨ ꯑꯃ ꯇꯧꯖꯔꯒꯦ꯫ ꯑꯗꯨꯒ ꯁꯣꯝꯒꯤꯁꯤꯅ ꯁꯤꯒꯤ ꯉꯥ ꯀꯧꯇꯥꯁꯤꯒ ꯇꯧꯔꯒ ꯃꯌꯥꯟ ꯈꯔꯁꯦ ꯍꯥꯞꯆꯤꯟꯖꯔꯒ ꯑꯩ ꯊꯣꯡꯕꯣꯏ ꯉꯧꯕꯣꯏ ꯈꯔ ꯇꯧꯖꯔꯛꯀꯦ꯫ ꯃꯌꯥꯝ, ꯊꯥꯎ ꯁꯥꯖꯔꯦ, ꯑꯂꯨ ꯈꯔ ꯊꯥꯗꯖꯒꯦ ꯃꯌꯥꯝ꯫ ꯃꯌꯥꯝ, ꯑꯩꯅ ꯑꯂꯨ ꯇꯥꯎꯊꯣꯛꯆꯩꯁꯦ ꯃꯌꯥꯝ, ꯑꯩꯈꯣꯏꯒꯤ ꯃꯍꯥꯎꯁꯦ ꯁꯤꯅ ꯂꯩꯕ ꯌꯥꯝ ꯍꯦꯜꯂꯦ, ꯑꯗꯨꯅ ꯇꯥꯎꯊꯣꯛꯆꯕꯅꯦ ꯃꯌꯥꯝ꯫ ꯍꯣꯔꯦꯟ ꯉꯥꯏꯍꯥꯛ ꯂꯩꯔ ꯑꯃꯨꯛ ꯎꯠꯆꯔꯛꯀꯦ ꯃꯌꯥꯝ꯫ ꯁꯤ ꯍꯥꯏꯐꯦꯠ ꯍꯥꯏꯐꯦꯠꯇꯪ ꯉꯥꯏꯍꯥꯛ ꯇꯥꯎꯊꯣꯛꯆꯈꯤꯒꯦ ꯃꯌꯥꯝ꯫ ꯑꯂꯨ ꯇꯥꯎꯊꯣꯛꯄ ꯂꯣꯏꯖꯈ꯭ꯔꯦ ꯃꯌꯥꯝ꯫ ꯍꯧꯖꯤꯛ ꯇꯤꯜꯍꯧ ꯆꯅꯝ ꯑꯃꯨꯛ ꯊꯥꯗꯖꯔꯒꯦ ꯃꯌꯥꯝ꯫ ꯇꯦꯖꯄꯇꯥ ꯈꯔ ꯍꯥꯟꯅ ꯊꯥꯗꯖꯒꯦ꯫ ꯑꯩ ꯀꯥꯞꯄꯦ꯫ ꯇꯤꯜꯍꯧ ꯈꯔ ꯊꯥꯗꯖꯒꯦ꯫ ꯆꯅꯝꯒ ꯁꯤꯡꯒꯁꯨ ꯈꯔ ꯍꯥꯞꯆꯤꯟꯖꯒꯦ ꯃꯌꯥꯝ꯫ ꯍꯔꯤꯕꯣꯞ ꯈꯤꯇꯪꯒ ꯍꯥꯞꯆꯤꯟꯖꯒꯦ ꯃꯌꯥꯝ꯫ ꯁꯤꯅ ꯃꯅꯝ ꯅꯨꯡꯁꯤꯔꯒ ꯌꯥꯝ ꯍꯥꯎꯕꯅꯦ ꯃꯌꯥꯝ꯫ ꯖꯤꯔꯥ ꯑꯁꯨꯕ ꯄꯥꯎꯗꯔ ꯈꯔꯒ ꯍꯥꯞꯆꯤꯟꯖꯒꯦ꯫ ꯑꯗꯨꯒ ꯐꯗꯤꯒꯣꯝ ꯃꯔꯨ ꯑꯁꯨꯕ ꯈꯔꯒ ꯍꯥꯞꯆꯤꯟꯖꯒꯦ꯫ ꯃꯣꯔꯣꯛ ꯑꯇꯦꯛꯄ ꯈꯔꯒ ꯍꯥꯞꯆꯤꯟꯖꯒꯦ ꯃꯌꯥꯝ꯫ ꯑꯗꯨꯒ ꯈꯥꯃꯦꯟ ꯑꯁꯤꯟꯕꯒ ꯇꯧꯔꯒ ꯉꯥꯏꯍꯥꯛꯇꯪ ꯉꯧꯖꯈꯤꯒꯦꯀꯣ ꯃꯌꯥꯝ꯫ ꯑꯗꯨꯒ ꯀꯩꯅꯣꯁꯤꯒ, ꯃꯁꯔꯨꯝꯁꯤꯒ ꯈꯔ ꯍꯥꯞꯆꯤꯟꯖꯒꯦ꯫ ꯃꯌꯥꯝ, ꯑꯩ ꯉꯥꯏꯍꯥꯛꯇꯪ ꯃꯈꯨꯝꯁꯦ ꯈꯨꯝꯃꯒ ꯃꯤꯅꯤꯠ 2-3ꯗꯪ ꯉꯥꯏꯍꯥꯛ ꯑꯩ ꯉꯧꯖꯒꯦ ꯃꯌꯥꯝ꯫ ꯃꯌꯥꯝ, ꯃꯈꯨꯝ ꯍꯥꯡꯇꯣꯛꯆꯒꯦ ꯑꯃꯨꯛ꯫ ꯑꯝꯇ ꯑꯣꯠꯆꯈꯤꯒꯦꯀꯣ ꯃꯌꯥꯝ꯫ ꯑꯂꯨ ꯉꯁꯥꯏ ꯇꯥꯎꯊꯣꯛꯆꯕꯗꯣ ꯑꯃꯨꯛ ꯍꯥꯞꯆꯤꯟꯖꯒꯦ꯫ ꯑꯂꯨ ꯍꯥꯞꯄ ꯂꯣꯏꯔꯒ ꯑꯃꯨꯛ, ꯑꯗꯨꯒ ꯃꯤꯅꯤꯠ ꯑꯃꯨꯛꯇꯪ ꯑꯣꯠꯆꯈꯤꯒꯦ ꯃꯌꯥꯝ꯫ ꯉꯥꯏꯈꯣ꯫ ꯃꯆꯨꯒ ꯃꯣꯔꯣꯛꯀ ꯈꯔ ꯍꯥꯞꯆꯤꯟꯖꯒꯦ ꯃꯌꯥꯝ꯫ ꯃꯆꯨ ꯈꯔ ꯆꯥꯏꯁꯤꯟꯖꯔꯦ꯫ ꯃꯣꯔꯣꯛ ꯈꯔꯒ ꯆꯥꯏꯁꯤꯟꯖꯒꯦ꯫ ꯃꯌꯥꯝ, ꯊꯨꯝ ꯈꯔꯒ ꯆꯥꯏꯁꯤꯟꯖꯒꯦ꯫ ꯑꯗꯨꯒ ꯑꯃꯨꯛ ꯉꯥ ꯀꯧꯇꯥꯁꯦ ꯑꯃꯨꯛ ꯍꯥꯞꯆꯤꯟꯖꯒꯦ꯫ ꯃꯌꯥꯝ, ꯉꯥ ꯀꯧꯇꯥꯁꯦ ꯑꯩꯈꯣꯏꯒꯤ ꯇꯣꯏꯕꯒꯤ ꯑꯩꯅ ꯇꯥꯎꯊꯣꯛꯇꯕꯅꯦ ꯃꯌꯥꯝ꯫ ꯑꯩꯈꯣꯏꯒꯤ ꯊꯥꯎꯗꯅꯦ ꯃꯌꯥꯝ, ꯈꯔ ꯈꯤꯇꯪ ꯀꯥꯕꯣꯛ ꯀꯥꯕꯣꯛ ꯇꯥꯎꯊꯣꯛꯑꯗꯤ ꯃꯌꯥꯝ, ꯑꯗꯨꯅ ꯃꯍꯥꯎꯗꯤ ꯌꯥꯝ ꯂꯩꯕꯅꯦ ꯃꯌꯥꯝ꯫ ꯇꯣꯏꯃꯟꯕꯒꯤ ꯑꯩꯅ ꯇꯥꯎꯊꯣꯛꯆꯗ꯭ꯔꯦ ꯃꯌꯥꯝ꯫ ꯑꯗꯨꯅ ꯍꯧꯖꯤꯛ ꯉꯥ ꯀꯧꯇꯥ ꯑꯃꯨꯛ ꯍꯩꯖꯤꯟꯖꯒꯦ ꯃꯌꯥꯝ꯫ ꯑꯗꯨ ꯃꯌꯥꯝ ꯈꯔ ꯇꯣꯏꯔꯝꯃꯦ꯫ ꯑꯗꯨ ꯁꯨꯃꯥꯏꯅ ꯍꯤꯡꯅ ꯍꯥꯞꯄꯕꯨꯗꯤꯀꯣ, ꯊꯥꯎꯗꯣ ꯇꯥꯎꯊꯣꯛꯄꯅ ꯌꯥꯝꯅ ꯍꯦꯟꯕꯅꯦꯕ, ꯃꯍꯥꯎ ꯂꯩꯕꯅꯦꯕ ꯃꯌꯥꯝ꯫ ꯉꯥꯏꯍꯥꯛ ꯑꯣꯠꯆꯈꯤꯒꯦꯀꯣ ꯃꯌꯥꯝ, ꯑꯗꯨꯒ ꯑꯃꯨꯛ ꯎꯠꯆꯔꯛꯀꯦ꯫ ꯃꯌꯥꯝ, ꯇꯨ ꯃꯈꯨꯝ ꯉꯥꯏꯍꯥꯛ ꯈꯨꯝꯖꯤꯟꯖꯒꯦ꯫ ꯃꯍꯤ ꯈꯤꯇꯪ ꯑꯩꯅ ꯍꯩꯖꯤꯟꯖꯔꯦ꯫ ꯑꯗꯨꯒ ꯃꯈꯨꯝ ꯈꯨꯝꯃꯒ ꯃꯤꯅꯤꯠ 5ꯃꯨꯛ ꯉꯥꯏꯍꯥꯛ ꯑꯩ ꯐꯨꯠꯆꯒꯦꯀꯣ ꯃꯌꯥꯝ꯫ ꯃꯌꯥꯝ, ꯇꯨ ꯑꯩꯅ ꯈꯥꯡꯁꯦ ꯔꯤꯐꯥꯏꯟ ꯈꯔ ꯍꯥꯞꯆꯤꯟꯖꯔꯒ, ꯉꯁꯥꯏ ꯑꯩꯅ ꯎꯠꯆꯈꯤꯕ ꯕꯣꯔꯤꯗꯣ ꯈꯤꯇꯪ ꯀꯩꯅꯣ ꯇꯧ, ꯈꯔ ꯇꯥꯎꯊꯣꯛꯆꯒꯦ ꯃꯌꯥꯝ꯫ ꯃꯌꯥꯝ, ꯇꯨ ꯃꯁꯤ ꯃꯩ ꯀꯟꯅ ꯂꯩꯈꯠꯄꯁꯨ ꯌꯥꯗꯦ ꯃꯌꯥꯝ, ꯄꯤꯛꯅ ꯂꯩꯊꯔꯒ ꯃꯌꯥꯝ ꯈꯤꯇꯪ ꯈꯤꯇꯪ ꯃꯥꯁꯦ ꯉꯧꯊꯣꯛꯀꯗꯧꯕꯅꯤꯀꯣ ꯃꯌꯥꯝ꯫ ꯑꯗꯨ ꯍꯧꯖꯤꯛ ꯊꯨꯝ ꯈꯔ ꯈꯤꯇꯪ ꯆꯥꯏꯁꯤꯟꯖꯒꯦ ꯃꯌꯥꯝ꯫ ꯁꯤꯅ ꯃꯅꯨꯡ ꯆꯪꯉꯒ ꯃꯌꯥꯝ ꯍꯥꯎꯅꯕꯅꯤꯀꯣ ꯃꯌꯥꯝ꯫ ꯍꯣꯔꯦꯟ ꯑꯃꯨꯛ ꯎꯠꯆꯔꯛꯀꯦ ꯃꯌꯥꯝ꯫ ꯁꯤ ꯃꯨꯟꯐꯧꯇꯪ ꯉꯥꯏꯍꯥꯛ ꯉꯧꯖꯈꯤꯒꯦ ꯃꯌꯥꯝ꯫ ꯃꯌꯥꯝ, ꯃꯤꯅꯤꯠ 5 ꯍꯦꯟꯖꯜꯂꯛꯑꯦ, ꯑꯗꯨꯅ ꯑꯩ ꯂꯧꯊꯣꯛꯆꯒꯦ ꯃꯈꯨꯝꯁꯦ꯫ ꯇꯨ ꯃꯌꯥꯝ, ꯇꯨ ꯍꯥꯎꯗꯧ ꯃꯥꯜꯂꯕ꯭ꯔꯥ ꯌꯦꯡꯉꯨ꯫ ꯑꯃꯨꯛ ꯑꯣꯠꯆꯈꯤꯒꯦ ꯃꯌꯥꯝ, ꯉꯥꯏꯈꯣꯀꯣ, ꯑꯃꯨꯛ ꯎꯠꯆꯔꯛꯀꯦ꯫ ꯑꯗꯨꯒ ꯃꯌꯥꯝ, ꯇꯨ ꯕꯣꯔꯤꯁꯤꯁꯨ ꯃꯨꯟꯖꯜꯂꯛꯑꯦ꯫ ꯇꯨ ꯉꯥꯏꯍꯥꯛꯇꯪꯒ ꯑꯣꯠꯆꯒꯦ, ꯑꯗꯨꯒ ꯑꯗꯨꯝ ꯌꯥꯔꯅꯤ ꯊꯥꯡꯗꯕ꯫ ꯑꯗꯨ ꯍꯣꯔꯦꯟ ꯂꯣꯏꯔꯦ ꯍꯥꯏꯔꯀꯥꯟꯗ ꯑꯃꯨꯛ ꯎꯠꯆꯔꯛꯀꯦ ꯃꯌꯥꯝ꯫ ꯉꯥꯏꯈꯣꯀꯣ, ꯉꯥꯏꯍꯥꯛ ꯉꯥꯏꯃꯤꯟꯅꯁꯤ ꯃꯌꯥꯝ꯫ ꯃꯌꯥꯝ, ꯇꯨ ꯉꯥꯏꯍꯥꯛ ꯃꯍꯤꯁꯦ ꯈꯤꯇꯪ ꯀꯩꯅꯣ ꯇꯧꯔꯦ꯫ ꯌꯥꯎꯔꯤꯉꯩꯁꯤꯗ ꯍꯩꯔꯤꯕꯣꯞꯀ ꯉꯥꯏꯔꯣꯡꯒ ꯑꯗꯒꯤ ꯀꯔꯤ, ꯐꯗꯤꯒꯣꯝ ꯃꯔꯨꯒ ꯈꯔ ꯆꯥꯏꯁꯤꯟꯖꯈ꯭ꯔꯦ ꯃꯌꯥꯝ꯫ ꯑꯗꯨꯒ ꯉꯥꯏꯍꯥꯛ ꯑꯃꯨꯛ ꯑꯣꯠꯈꯥꯏꯖꯔꯒꯦ, ꯑꯗꯨꯒ ꯑꯃꯨꯛ ꯎꯠꯆꯔꯛꯀꯦ ꯃꯌꯥꯝ꯫ ꯃꯍꯤꯁꯦ ꯈꯤꯇꯪ ꯀꯪꯁꯤꯜꯍꯟꯕ ꯑꯣꯏꯅ ꯃꯌꯥꯝ ꯃꯤꯅꯤꯠ 1-2ꯗꯪ ꯈꯨꯝꯖꯤꯟꯖꯔꯒ ꯁꯧꯍꯟꯈꯤꯒꯦꯀꯣ ꯃꯌꯥꯝ꯫ ꯃꯌꯥꯝ, ꯃꯈꯨꯝ ꯍꯥꯡꯇꯣꯛꯑꯒ ꯑꯃꯨꯛ ꯌꯦꯡꯉꯒꯦ꯫ ꯃꯤꯅꯤꯠ 3-4 ꯐꯥꯖꯔꯛꯑꯦ꯫ ꯑꯣ, ꯃꯌꯥꯝ, ꯃꯈꯨꯝ ꯀꯪꯉꯦ꯫ ꯃꯍꯤ ꯀꯪꯉꯦ꯫ ꯃꯌꯥꯝ, ꯑꯩꯁꯦ ꯋꯥ ꯌꯥꯝ ꯁꯣꯏꯒꯜꯂꯤ, ꯃꯌꯥꯝ ꯅꯣꯛꯅꯕꯤꯒꯅꯨꯀꯣ꯫ ꯑꯗꯨꯅ ꯐꯗꯤꯒꯣꯝꯁꯦ ꯆꯥꯏꯁꯤꯟꯖꯔꯒꯦ ꯃꯌꯥꯝ꯫ ꯑꯗꯨꯒ ꯂꯣꯏꯁꯤꯟꯖꯔꯒꯦꯀꯣ ꯃꯌꯥꯝ꯫ ꯃꯌꯥꯝ ꯇꯨ ꯄꯨꯡꯃꯨꯟ ꯃꯨꯜꯂꯦ ꯃꯌꯥꯝ꯫ ꯑꯗꯨꯅ ꯁꯤ ꯑꯝꯇ ꯂꯧꯊꯖꯈꯤꯒꯦꯀꯣ ꯃꯌꯥꯝ, ꯑꯗꯨꯒ ꯑꯃꯨꯛ ꯎꯠꯆꯔꯛꯀꯦ꯫ ꯍꯋꯥꯏ ꯃꯪꯒꯟ ꯑꯃꯨꯛ ꯉꯧꯖꯔꯛꯀꯦ꯫ ꯑꯗꯨꯒ ꯁꯤꯁꯦ ꯑꯃꯨꯛ ꯉꯧ ꯂꯣꯏꯔꯦ ꯍꯥꯏꯔꯀꯥꯟꯗ ꯑꯃꯨꯛ ꯁꯨꯒꯥꯏꯗꯣꯏꯅꯦ ꯃꯌꯥꯝ꯫ ꯑꯗꯨꯒ ꯃꯐꯣꯟ ꯇꯥꯍꯜꯂꯗꯤ ꯃꯌꯥꯝ ꯍꯥꯎꯗꯣꯏꯅꯦ ꯁꯤꯡꯖꯨꯁꯦ꯫ ꯑꯗꯨꯅ ꯉꯥꯏꯍꯥꯛ ꯍꯣꯔꯦꯟ ꯂꯣꯏꯔꯦ ꯍꯥꯏꯔꯀꯥꯟꯗ ꯑꯃꯨꯛ ꯎꯠꯆꯔꯛꯀꯦ ꯃꯌꯥꯝ꯫ ꯃꯌꯥꯝ, ꯍꯋꯥꯏꯁꯦ ꯀꯨꯀꯔꯗ ꯀꯥꯝꯊꯣꯛꯑꯒ ꯍꯥꯞꯄꯕꯨꯗꯤ ꯃꯌꯥꯝ ꯁꯨꯃꯥꯏꯅ ꯉꯧꯊꯣꯛꯄꯁꯦ ꯃꯌꯥꯝ ꯁꯤꯅ ꯍꯥꯎꯕꯅꯦ ꯃꯌꯥꯝ꯫ ꯏꯆꯝ ꯆꯝꯃꯒ, ꯑꯗꯒꯤ ꯕꯣꯔꯤꯗꯗꯤ ꯃꯌꯥꯝ ꯑꯩꯈꯣꯏꯒꯤ ꯖ꯭ꯋꯥꯏ ꯖ꯭ꯋꯥꯏ ꯂꯥꯎꯔꯒ, ꯑꯗꯩ ꯁꯤꯁꯤꯒ ꯃꯐꯣꯟ ꯇꯥꯔꯒ ꯍꯥꯎꯕꯅꯦ ꯃꯌꯥꯝ꯫ ꯑꯗꯨ ꯀꯥꯝꯊꯣꯛꯄꯁꯤꯗꯤ ꯏꯆꯝꯁꯨ ꯆꯝꯃꯤꯗꯅ ꯃꯌꯥꯝ ꯀꯣ꯫ ꯁꯤꯒꯤ ꯁꯨꯃꯥꯏꯅ ꯇꯧꯔꯒ ꯉꯧꯕꯁꯤꯗꯤ ꯕꯣꯔꯤꯒ ꯆꯥꯅꯩ ꯃꯌꯥꯝ꯫ ꯑꯗꯨꯅ ꯑꯩ ꯑꯩꯈꯣꯏꯒꯤ ꯉꯥꯏꯍꯥꯛꯇꯪ ꯉꯧꯖꯈꯤꯒꯦ ꯃꯨꯟꯗ꯭ꯔꯤꯐꯥꯎ ꯃꯌꯥꯝ꯫ ꯃꯌꯥꯝ ꯇꯨ ꯑꯩꯅ ꯉꯁꯥꯏ ꯒ꯭ꯔꯥꯏꯟꯗꯔꯗ ꯇꯛꯈꯥꯏꯖꯕꯗꯣ, ꯑꯗꯨꯒꯤ ꯍꯋꯥꯏꯗꯣ ꯇꯨ ꯌꯥꯝ ꯇꯣꯏꯅꯁꯨ ꯇꯛꯈꯥꯏꯕꯁꯨ ꯍꯥꯎꯔꯣꯏ꯫ ꯑꯗꯨꯅ ꯁꯨꯃꯥꯏꯅ ꯄꯣꯔꯣꯛ ꯄꯣꯔꯣꯛꯅ ꯇꯧꯔꯒ, ꯑꯗꯨꯒ ꯑꯩ ꯃꯌꯥꯟ ꯍꯥꯞꯆꯤꯟꯖꯔꯛꯀꯦ꯫ ꯇꯤꯜꯍꯧ ꯍꯥꯞꯆꯤꯜꯂꯦ, ꯑꯗꯨꯒ ꯐꯗꯤꯒꯣꯝ ꯈꯔꯒ ꯍꯥꯞꯆꯤꯟꯖꯒꯦ, ꯑꯗꯨꯒ ꯇꯨꯅꯤꯡꯈꯣꯛ ꯈꯔꯒ ꯍꯥꯞꯆꯤꯟꯖꯒꯦ, ꯑꯗꯨꯒ ꯀꯥꯡꯒꯧ ꯄꯥꯟꯒ ꯈꯔ ꯍꯥꯞꯆꯤꯟꯖꯒꯦ ꯃꯌꯥꯝ꯫ ꯑꯗꯨꯒ ꯍꯋꯥꯏ ꯑꯁꯥꯡꯕꯤ ꯃꯅꯥ ꯑꯩꯅ ꯀꯨꯞꯅ ꯈꯔ ꯁꯨꯒꯥꯏꯖꯕꯅꯤ, ꯁꯤꯒ ꯍꯥꯞꯆꯤꯟꯖꯒꯦ꯫ ꯑꯗꯨꯒ ꯃꯌꯥꯝ, ꯑꯩꯅ ꯉꯁꯥꯏ ꯊꯨꯝꯒ ꯃꯣꯔꯣꯛꯀ ꯉꯥꯔꯤꯒ ꯉꯁꯥꯏ ꯇꯛꯈꯥꯏꯖꯕꯅꯤ, ꯁꯤꯁꯦ ꯑꯩ ꯍꯥꯞꯆꯤꯟꯖꯔꯒꯦ꯫ ꯑꯗꯨꯒ ꯅꯣꯠꯈꯥꯏꯖꯔꯛꯀꯦ ꯃꯌꯥꯝ꯫ ꯍꯣꯔꯦꯟ ꯄꯨꯟꯅ ꯑꯃꯨꯛ ꯎꯠꯆꯔꯛꯀꯦꯀꯣ ꯃꯌꯥꯝ꯫ ꯑꯁ, ꯄꯨꯔꯥ ꯏꯃꯝ ꯃꯝꯈ꯭ꯔꯦ ꯀꯦꯃꯦꯔꯥꯁꯦ꯫ ꯉꯥꯏꯈꯣꯀꯣ ꯃꯌꯥꯝ, ꯑꯝꯇ ꯁꯦꯝꯖꯈꯤꯒꯦ꯫ ꯑꯣ, ꯌꯥꯔꯦ, ꯌꯥꯔꯦ꯫ ꯃꯌꯥꯝ, ꯑꯩꯅ ꯊꯣꯏꯗꯤꯡꯒ ꯕꯦꯁꯣꯟꯒ ꯁꯤꯗꯗꯤ ꯍꯥꯞꯄꯁꯦ ꯃꯌꯥꯝ ꯈꯤꯇꯪ ꯆꯥꯟꯅꯕ ꯋꯥꯠꯂꯦ, ꯑꯗꯨꯅ ꯑꯩ ꯍꯥꯞꯆꯗ꯭ꯔꯦ ꯃꯌꯥꯝ꯫ ꯑꯗꯨꯒ ꯑꯗꯒꯤ ꯃꯣꯔꯣꯛ ꯑꯁꯨꯕꯁꯨ ꯑꯩꯅ ꯍꯥꯞꯆꯗ꯭ꯔꯦ꯫ ꯀꯩꯒꯤꯅꯣ ꯍꯥꯏꯕꯗ ꯃꯌꯥꯝ, ꯑꯩꯈꯣꯏꯒꯤ ꯊꯥꯎꯗ ꯍꯥꯏꯐꯦꯠ ꯍꯥꯏꯐꯦꯠ ꯇꯥꯎꯊꯣꯛꯑꯒ ꯃꯌꯥꯝ, ꯑꯗꯨꯅ ꯃꯍꯥꯎꯁꯦ ꯂꯩꯌꯦ ꯃꯌꯥꯝ, ꯃꯅꯝꯒ ꯅꯨꯡꯁꯤꯔꯒꯀꯣ ꯃꯌꯥꯝ ꯀꯣ꯫ ꯃꯣꯔꯣꯛ ꯇꯥꯎꯊꯣꯛꯄꯒꯤ ꯃꯍꯥꯎ ꯑꯃ ꯂꯩꯗꯅꯀꯣ, ꯑꯗꯨꯃꯥꯏꯅ ꯃꯍꯥꯎꯁꯦ ꯌꯥꯝ ꯂꯩꯈꯠꯂꯤ ꯁꯨꯃꯥꯏꯅ ꯇꯧꯔꯒ ꯁꯨꯖꯕ ꯁꯤꯡꯖꯨꯁꯦ ꯃꯌꯥꯝ꯫ ꯉꯥꯏꯍꯥꯛ ꯂꯩꯔꯒ ꯑꯃꯨꯛ ꯎꯠꯆꯔꯛꯀꯦ ꯃꯌꯥꯝ꯫ ꯑꯩꯌꯥ, ꯃꯌꯥꯝ ꯇꯨ ꯉꯁꯤꯒꯤ ꯃꯊꯦꯜ ꯉꯁꯥꯏ ꯉꯥ ꯀꯧꯇꯥ ꯈꯔ ꯑꯩꯅ ꯊꯣꯡꯖꯕꯗꯣ꯫ ꯑꯗꯨꯒ ꯇꯨ ꯃꯌꯥꯝ, ꯁꯤꯅ ꯉꯁꯥꯏꯒꯤ ꯕꯣꯔꯤꯁꯤꯡꯁꯤꯁꯨ ꯃꯌꯥꯝ ꯍꯥꯎꯅꯤ ꯍꯥꯎꯔꯣꯏ ꯀꯃꯦꯟꯗ ꯍꯥꯏꯕꯤꯔꯛꯎ ꯃꯌꯥꯝ꯫ ꯍꯧꯖꯤꯛꯇꯤ ꯃꯌꯥꯝ ꯅꯣꯡꯁꯨ ꯀꯟꯅ ꯁꯤꯗꯗꯤ ꯆꯨꯔꯤꯌꯦ ꯃꯌꯥꯝ꯫ ꯃꯌꯥꯝ, ꯑꯩꯗꯤ ꯀꯥꯎꯊꯣꯛꯎꯔꯦ, ꯉꯁꯥꯏ ꯑꯩꯅ ꯍꯋꯥꯏꯁꯦ ꯈꯔ ꯊꯥꯎꯗ ꯇꯥꯎꯊꯣꯛꯆꯕꯗꯣ ꯍꯥꯞꯍꯧꯒꯦ ꯇꯧꯔꯒ ꯀꯥꯎꯔꯦ ꯃꯌꯥꯝ꯫ ꯑꯗꯨ ꯑꯩꯅ ꯈꯔ ꯆꯥꯏꯁꯟꯖꯔꯦ ꯃꯌꯥꯝ꯫ ꯌꯥꯝꯅ ꯍꯥꯎꯗꯧ ꯃꯥꯜꯂꯦ ꯃꯌꯥꯝ ꯉꯁꯤꯁꯦ꯫ ꯑꯗꯨꯕꯨ ꯃꯌꯥꯝ, ꯑꯩꯅ ꯊꯣꯡꯖꯔꯤꯕ ꯈꯔꯁꯦ ꯃꯌꯥꯝꯁꯨ ꯑꯝꯇ ꯇ꯭ꯔꯥꯏ ꯇꯧꯕꯤꯌꯣ꯫ ꯍꯥꯎꯏ ꯍꯥꯎꯇꯦ ꯍꯥꯏꯕꯗꯣ ꯈꯪꯅꯕ ꯃꯌꯥꯝ꯫ ꯑꯗꯣ ꯍꯥꯎꯗꯤ ꯌꯥꯝ ꯍꯥꯎꯕꯅꯦ ꯃꯌꯥꯝ꯫ ꯃꯌꯥꯝ, ꯑꯩꯅ ꯍꯥꯏꯕꯁꯦ ꯊꯥꯖꯅꯕ ꯃꯌꯥꯝꯁꯨ ꯑꯝꯇ ꯁꯦꯝꯃꯒ ꯑꯝꯇ ꯌꯦꯡꯕꯤꯌꯨ ꯃꯌꯥꯝ꯫